ꯑꯁꯨꯝꯅ ꯃꯃꯥꯡꯉꯩ ꯃꯇꯝꯗ ꯃꯅꯤꯄꯨꯔꯗ ꯂꯩꯔꯤꯕ ꯃꯅꯤꯄꯨꯔꯤꯁꯤꯡꯅ ꯇ꯭ꯔꯤꯄꯨꯔꯤꯁꯤꯡꯕꯨ ꯇꯈꯦꯟ ꯅꯠꯇ꯭ꯔꯒ ꯇꯈꯦꯜ ꯀꯧꯈꯤꯕ ꯑꯁꯤ ꯕꯦꯡꯒꯥꯂꯤ ꯋꯥꯔꯗ ꯗꯥꯈꯤꯟ ꯍꯥꯏꯕꯗꯤ ꯁꯥꯎꯊ ꯍꯥꯏꯕꯅꯤ꯫ ꯃꯇꯝꯗꯨꯗ ꯁꯤꯜꯍꯦꯠꯇ ꯂꯩꯕ ꯃꯤꯑꯣꯏꯁꯤꯡꯅ ꯇ꯭ꯔꯤꯄꯨꯔꯥ ꯑꯁꯤ ꯗꯥꯈꯤꯟ ꯍꯥꯏꯅ ꯈꯪꯅꯔꯝꯃꯤ꯫ ꯑꯗꯨꯒꯤ ꯃꯤꯀꯧꯗꯨ ꯇꯥꯔꯕ ꯃꯇꯨꯡ ꯃꯅꯤꯄꯨꯔꯤꯁꯤꯡꯅꯁꯨ ꯇ꯭ꯔꯤꯄꯨꯔꯥꯕꯨ ꯇꯈꯦꯜ ꯍꯥꯏꯅ ꯍꯥꯏꯅꯈꯤ ꯍꯥꯏ꯫ ꯑꯩꯈꯣꯏꯅ ꯁꯨꯝ ꯂꯥꯛꯄ ꯀꯥꯟꯗ ꯉꯁꯥꯏꯒꯤ ꯆꯥꯒꯤ ꯖꯒꯥꯗꯣ ꯂꯥꯛꯑꯦ, ꯃꯌꯥꯝ ꯂꯥꯛꯑꯦ꯫ ꯂꯥꯛꯑꯀꯥꯟꯁꯤꯗ ꯑꯩꯈꯣꯏꯅ ꯁꯤꯗ ꯑꯩꯈꯣꯏ ꯑꯩꯅ ꯍꯧꯖꯤꯛ ꯂꯦꯞꯄꯤꯕꯁꯤꯒꯤ ꯃꯅꯤꯡꯗ ꯃꯨꯔꯇꯤ ꯑꯃ ꯂꯩꯁꯦ, ꯑꯩꯈꯣꯏꯒꯤ ꯌꯥꯝ ꯅꯨꯡꯁꯤꯕ ꯍꯥꯏꯇꯥꯔꯦ, ꯁꯤ ꯊꯦꯡꯅꯕ ꯍꯥꯏꯇꯥꯔꯦꯀꯣ꯫ ꯖꯅꯅꯦꯇꯥ ꯍꯤꯖꯝ ꯏꯔꯥꯕꯣꯠ ꯁꯤꯡꯒꯤ ꯃꯨꯔꯇꯤ ꯑꯃ ꯁꯤꯗ ꯊꯦꯡꯅꯔꯦ, ꯑꯩꯈꯣꯏꯒꯤ ꯑꯒꯔꯇꯂꯥꯒꯤ ꯍꯦꯛ ꯃꯌꯥꯏꯋꯥꯏꯗ ꯍꯥꯏꯇꯥꯔꯦ꯫ ꯑꯩꯈꯣꯏꯒꯤ ꯍꯤꯖꯝ ꯏꯔꯥꯕꯣꯠ ꯁꯤꯡ ꯑꯁꯤ ꯖꯅꯅꯦꯇꯥ ꯍꯤꯖꯝ ꯏꯔꯥꯕꯣꯠ ꯁꯤꯡ ꯍꯥꯏꯅꯁꯨ ꯈꯪꯅꯕ ꯑꯗꯨꯝꯕ ꯃꯤꯁꯛ ꯑꯃꯅꯤ꯫ ꯁꯣꯁꯤꯌꯦꯜ ꯔꯤꯚꯣꯂꯨꯁꯅꯔꯤ, ꯑꯩꯈꯣꯏꯒꯤ ꯁꯣꯁꯤꯌꯦꯜ ꯑꯦꯛꯇꯤꯚꯤꯁ ꯑꯃꯅꯤ ꯍꯥꯏꯇꯥꯔꯦ꯫ ꯑꯗꯨꯒ ꯃꯍꯥꯛ ꯑꯁꯦ ꯀꯝꯃ꯭ꯌꯨꯅꯤꯁ ꯄꯥꯔꯇꯤ ꯑꯣꯐ ꯏꯟꯗꯤꯌꯥꯒꯤ ꯂꯤꯗꯔ ꯑꯃꯁꯨꯅꯤ꯫ ꯑꯗꯨꯒ ꯃꯥꯒꯤ ꯃꯨꯔꯇꯤꯁꯤꯃ ꯑꯒꯔꯇꯂꯥꯒꯤ ꯃꯐꯝ ꯆꯥꯅ ꯈꯤꯜꯂꯝꯃꯦ ꯁꯤꯒꯤ ꯃꯌꯥꯏꯁꯤꯗ꯫ ꯑꯗꯨꯕꯨ ꯌꯥꯝ ꯐꯖꯅ ꯃꯦꯟꯇꯦꯟ ꯇꯧꯕꯤꯕ ꯑꯃꯗꯤ ꯆꯪꯉꯤ꯫ ꯑꯗꯣ ꯃꯍꯥꯛ ꯑꯁꯤ ꯑꯩꯅ ꯈꯪꯖꯕꯗ ꯑꯩꯈꯣꯏꯒꯤ 1939ꯒꯤ ꯑꯅꯤꯁꯨꯕ ꯅꯨꯄꯤ ꯂꯥꯟꯗ ꯃꯍꯥꯛ ꯑꯁꯤ ꯑꯩꯈꯣꯏꯒꯤ ꯕ꯭ꯔꯤꯇꯤꯁꯅ ꯐꯥꯔꯒ ꯕꯪꯒ꯭ꯂꯥꯗꯦꯁꯀꯤ ꯁꯤꯜꯍꯦꯠ ꯖꯦꯜꯗ ꯊꯝꯈꯤꯕ ꯑꯗꯨꯒꯨꯝꯕ ꯃꯤꯁꯛꯅꯤ꯫ ꯑꯗꯨꯒ ꯃꯍꯥꯛ ꯑꯁꯤ 1948ꯀꯤ ꯃꯅꯤꯄꯨꯔ ꯂꯦꯖꯤꯁꯂꯦꯇꯤꯚ ꯑꯦꯁꯦꯝꯕ꯭ꯂꯤꯗ ꯑꯩꯈꯣꯏꯒꯤ ꯎꯠꯂꯧ ꯀꯟꯁꯇꯤꯇ꯭ꯋꯦꯟꯁꯤꯗꯒꯤ ꯑꯩꯈꯣꯏꯒꯤ ꯂꯦꯖꯤꯁꯂꯦꯇꯤꯚ ꯃꯦꯝꯕꯔ ꯑꯃ ꯑꯣꯏꯅ ꯑꯩꯈꯣꯏꯒꯤ ꯃꯅꯤꯄꯨꯔ ꯂꯦꯖꯤꯁꯂꯦꯇꯤꯚ ꯑꯦꯁꯦꯝꯕ꯭ꯂꯤꯒꯤ ꯑꯗꯨꯝꯕꯁꯨ ꯑꯣꯏꯕꯤꯔꯝꯃꯦ꯫ ꯑꯗꯨꯅ ꯃꯁꯤ ꯂꯝꯌꯥꯟꯕꯁꯤꯒꯤ ꯃꯨꯔꯇꯤ ꯑꯃ ꯊꯦꯡꯅꯖꯕꯁꯤꯗ ꯑꯩꯅ ꯚꯤꯗꯤꯑꯣ ꯉꯥꯛꯇꯪ ꯃꯇꯦꯛ ꯑꯃ ꯅꯝꯖꯔꯛꯄꯅꯦ꯫ ꯇ꯭ꯔꯤꯄꯨꯔꯥꯒꯤ ꯁꯥꯃꯨ ꯀꯌꯥ ꯃꯅꯤꯄꯨꯔꯗ ꯄꯨꯔꯛꯈꯤꯕꯒꯤ ꯋꯥꯔꯤ ꯂꯩꯈꯤ꯫ 16 ꯇꯨ 18 ꯁꯦꯟꯆꯨꯔꯤꯁ ꯑꯗꯨꯋꯥꯏꯗ ꯃꯅꯤꯄꯨꯔꯤ ꯅꯤꯉꯣꯜꯁꯤꯡꯕꯨ ꯂꯨꯍꯣꯡꯗꯨꯅ ꯂꯧꯕꯒꯤ ꯋꯥꯔꯤꯈꯛ ꯅꯠꯇꯅ, ꯂꯩꯕꯥꯛ ꯑꯅꯤꯁꯤꯒꯤ ꯃꯔꯛꯇ ꯂꯥꯜ ꯀꯌꯥ ꯑꯃꯁꯨ ꯁꯣꯛꯅꯔꯝꯃꯤ꯫ ꯈ꯭ꯋꯥꯏꯗꯒꯤ ꯁꯤꯡꯊꯥꯅꯤꯡꯉꯥꯏ ꯑꯣꯏꯔꯤꯕ ꯂꯥꯜ ꯑꯃ ꯍꯥꯏꯔꯒꯗꯤ 1717ꯗꯒꯤ 1733 ADꯗ ꯄꯥꯟꯈꯤꯕ ꯇ꯭ꯔꯤꯄꯨꯔꯥꯒꯤ ꯅꯤꯡꯊꯧ ꯙꯔꯃꯃꯅꯤꯛꯌꯥ 2ꯒꯤ ꯃꯇꯝꯗ ꯃꯅꯤꯄꯨꯔꯗ 1709ꯗꯒꯤ 1748 AD ꯐꯥꯎꯕꯗ ꯄꯥꯟꯈꯤꯕ ꯅꯤꯡꯊꯧ ꯒꯔꯤꯕ ꯅꯤꯋꯥꯖ ꯍꯥꯏꯕꯗꯤ ꯄꯥꯝꯍꯩꯕꯒꯤ ꯃꯇꯝꯗꯅꯤ꯫ ꯃꯁꯤꯒꯤ ꯂꯥꯜ ꯑꯁꯤꯗ ꯇ꯭ꯔꯤꯄꯨꯔꯤꯁꯤꯡꯕꯨ ꯌꯥꯝꯅ ꯂꯥꯏꯅ ꯃꯥꯏꯊꯤꯕ ꯄꯤꯈꯤ ꯍꯥꯏ꯫ ꯑꯗꯨꯅ ꯂꯥꯜ ꯑꯗꯨꯕꯨ ꯉꯝꯕꯒꯤ ꯊꯧꯅꯥ ꯁꯤꯡꯊꯥꯕ ꯑꯣꯏꯅ ꯃꯅꯤꯄꯨꯔꯤ ꯂꯥꯏꯔꯤꯛ ꯇꯈꯦꯜ ꯉꯝꯕ ꯏꯈꯤꯕꯅꯤ ꯍꯥꯏ꯫ ꯇ꯭ꯔꯤꯄꯨꯔꯥꯒꯤ ꯅꯤꯡꯊꯧꯔꯦꯜ ꯀꯌꯥꯅ ꯃꯅꯤꯄꯨꯔꯤ ꯅꯤꯉꯣꯜꯁꯤꯡ ꯂꯨꯍꯣꯡꯗꯨꯅ ꯂꯧꯕꯒꯤ ꯋꯥꯔꯤ ꯂꯩꯔꯕꯁꯨ, ꯃꯅꯤꯄꯨꯔꯤ ꯅꯤꯡꯊꯧꯁꯤꯡꯅ ꯇ꯭ꯔꯤꯄꯨꯔꯤꯁꯤꯡꯕꯨ ꯂꯨꯍꯣꯡꯈꯤꯕꯒꯤ ꯋꯥꯔꯤꯗꯤ ꯂꯩꯈꯤꯗꯦ꯫ ꯑꯗꯨꯕꯨ ꯃꯅꯤꯄꯨꯔꯤ ꯅꯤꯡꯊꯧꯔꯦꯜꯒꯤ ꯁꯥꯒꯩꯒꯤ ꯃꯤꯁꯛ ꯑꯃ ꯑꯣꯏꯔꯤꯕ ꯔꯥꯖꯀꯨꯃꯥꯔ ꯇꯤꯂꯛ ꯀꯨꯃꯥꯔ ꯁꯤꯟꯍꯥꯅ ꯇ꯭ꯔꯤꯄꯨꯔꯥꯒꯤ ꯅꯤꯡꯊꯧ ꯀ꯭ꯔꯤꯁꯅ ꯀꯤꯁꯣꯔ ꯃꯅꯤꯛꯌꯥꯒꯤ ꯃꯆꯥꯅꯨꯄꯤ ꯎꯔꯃꯤꯂꯥ ꯗꯦꯕꯤꯕꯨ ꯂꯨꯍꯣꯡꯗꯨꯅ ꯂꯧꯈꯤ ꯍꯥꯏꯅ ꯂꯩꯔꯤ꯫ ꯑꯁꯨꯝꯅ ꯂꯣꯏꯁꯤꯜꯂꯛꯄ ꯋꯥꯔꯤꯗ ꯏꯟꯗꯤꯌꯥꯒꯤ ꯅꯣꯔꯠ ꯏꯁ ꯁ꯭ꯇꯦꯠꯁꯤꯡꯒꯤ ꯃꯥꯟꯅꯕ ꯋꯥꯔꯤ ꯑꯃꯁꯨꯡ ꯂꯩꯅꯔꯝꯕ ꯃꯔꯤ ꯃꯌꯥꯝ ꯑꯃ ꯄꯨꯋꯥꯔꯤꯒ ꯁꯥꯒꯣꯟꯅꯗꯨꯅ ꯂꯩꯔꯤ꯫ 1972ꯒꯤ ꯖꯅꯋꯥꯔꯤ 21ꯗ North East Region Reorganisation Act 1971ꯒꯤ ꯃꯈꯥ ꯄꯣꯟꯅ ꯅꯣꯔꯠ ꯏꯁ ꯏꯟꯗꯤꯌꯥꯒꯤ ꯄꯣꯂꯤꯇꯤꯀꯦꯜ ꯃꯦꯞꯇ ꯑꯆꯧꯕ ꯑꯍꯣꯡꯕ ꯑꯃ ꯂꯥꯛꯈꯤꯕꯒ ꯂꯣꯏꯅꯅ ꯁ꯭ꯇꯦꯠ ꯑꯍꯨꯝ ꯍꯥꯏꯕꯗꯤ ꯃꯅꯤꯄꯨꯔ, ꯇ꯭ꯔꯤꯄꯨꯔꯥ ꯑꯃꯗꯤ ꯃꯦꯘꯥꯂꯌꯥ ꯑꯍꯨꯝꯃꯛ ꯏꯟꯗꯤꯌꯥꯒꯤ ꯐꯨꯜ ꯐ꯭ꯂꯦꯖꯦꯗ ꯁ꯭ꯇꯦꯠ ꯑꯃ ꯑꯣꯏꯈꯤ꯫ ꯁꯤꯅ ꯑꯣꯛꯁꯤꯖꯦꯟ ꯄꯥꯔꯛ ꯅꯨꯃꯤꯠ ꯇꯥꯕꯗꯩ ꯀ꯭ꯂꯣꯖ ꯇꯧꯈ꯭ꯔꯦ꯫ ꯑꯣꯛꯁꯤꯖꯦꯟ ꯄꯥꯔꯛ ꯍꯥꯏ꯫ ꯑꯣꯛꯁꯤꯖꯦꯟ ꯄꯥꯔꯛ, ꯁꯥꯜ ꯕꯒꯥꯟ꯫ ꯑꯣꯛꯁꯤꯖꯦꯟ ꯄꯥꯔꯛꯀꯤ ꯃꯔꯝꯗ ꯀꯩ ꯀꯩꯅꯣ ꯈꯔ ꯏꯔꯦ꯫ ꯂꯥꯏ ꯊꯥꯜꯂꯛꯑꯒꯦ꯫ ꯒꯣꯔꯃꯦꯟ ꯑꯣꯐ ꯇ꯭ꯔꯤꯄꯨꯔꯥꯒꯤ ꯑꯣꯛꯁꯤꯖꯦꯟ ꯄꯥꯔꯛꯅꯤ꯫ ꯗꯨ ꯏꯔꯦ꯫ "You are under CCTV coverage" ꯍꯥꯏꯔꯦ꯫ And then, on every Sunday, Sunday ꯃꯥꯡꯈ꯭ꯔꯦꯅꯦ꯫ ꯁꯤꯅ ꯇꯤꯀꯦꯠ ꯀꯥꯎꯟꯇꯔ꯫ ꯑꯗꯨꯒ ꯑꯣꯛꯁꯤꯖꯦꯟ ꯄꯥꯔꯛꯀꯤ ꯃꯦꯞꯁꯤ ꯂꯩꯔꯦ꯫ ꯃꯦꯖꯔ ꯏꯂꯤꯃꯦꯟꯗ ꯋꯥꯀꯤꯡ ꯇ꯭ꯔꯦꯜ ꯂꯩ, toilet block, sitting bench, gazebos, office cum labour shed, store, entrance gate and exit gate, ticket counter, garbage bin and solid waste disposal, drinking water facility, signage and labelling, exercise item, tree house, car parking, Horticulture, Beautification and Ornamental Plantation, Children's Play Equipment, Light and Music System, ꯅꯨꯡꯗꯥꯡꯗ ꯀ꯭ꯂꯣꯁ꯫ ꯌꯥꯝ ꯐꯖꯕ ꯃꯐꯝ ꯑꯃꯗꯤ ꯑꯣꯏꯔꯦ꯫ ꯁꯤꯗ ꯂꯣꯏꯔꯦ ꯉꯁꯤꯒꯤ ꯖꯔꯅꯤ꯫ ꯑꯩꯒꯤ ꯖꯔꯅꯤꯗꯤ ꯂꯣꯏꯔꯦ꯫ ꯑꯗꯨꯒ ꯔꯣꯠꯖꯤꯒꯤ ꯀꯥꯡꯕꯨꯁꯦ, ꯃꯣꯏꯁꯦ ꯑꯃꯨꯛ ꯗꯨꯀꯥꯟ, ꯁꯤ ꯃꯣꯏ ꯑꯣꯐꯤꯁꯁꯦ ꯊꯣꯡ ꯂꯣꯜ ꯂꯩꯔꯝꯃꯦ꯫ ꯊꯣꯡ ꯂꯣꯜ ꯂꯩꯕꯁꯦ ꯑꯩꯅ ꯄꯥꯎ ꯐꯥꯎꯈ꯭ꯔꯦ ꯃꯣꯏꯗ, ꯑꯗꯨ ꯂꯥꯛꯇꯤ ꯂꯥꯛꯑꯅꯤ, ꯁꯤꯗ ꯂꯥꯛꯑꯒꯦ ꯍꯥꯏ꯫ ꯃꯣꯏ ꯌꯥꯝ ꯔꯦꯁꯄꯣꯟꯁꯤꯞ ꯑꯣꯏꯌꯦ ꯃꯣꯏꯒꯤ ꯀꯥꯡꯕꯨꯁꯤꯁꯨ꯫ ꯑꯗꯣ ꯃꯣꯏ ꯀꯥꯡꯕꯨꯁꯤꯅ ꯑꯩꯈꯣꯏꯒꯤ ꯌꯥꯝ ꯃꯄꯨꯡ ꯐꯥꯍꯟꯕꯤꯕꯩꯗꯃꯛꯇ ꯌꯥꯝ ꯊꯥꯒꯠꯅꯤꯡꯉꯥꯏ ꯑꯣꯏ꯫ ꯉꯁꯥꯏ ꯑꯙꯥꯔ ꯊꯅꯝꯕꯗꯨꯝ ꯂꯧꯈꯤꯗꯧꯕ, ꯑꯗꯨꯒ ꯒꯥꯔꯤꯁꯦ ꯊꯅꯝꯗꯧꯕ꯫ ꯅꯨꯡꯗꯥꯡꯒꯤ ꯄꯨꯡ 9 ꯐꯥꯎꯀꯤ ꯃꯃꯥꯡꯗ ꯒꯥꯔꯤ ꯊꯝꯕ ꯌꯥꯏ꯫ 9 ꯍꯦꯟꯈ꯭ꯔꯒꯗꯤ ꯑꯃꯨꯛ ꯌꯥꯗꯦꯅ ꯍꯥꯏꯕ, ꯅꯨꯃꯤꯠ ꯅꯤꯅꯤꯒꯤ ꯋꯥꯏꯕ ꯇꯥꯕ꯫ ꯑꯗꯨꯅ ꯑꯩꯅ ꯍꯧꯖꯤꯛ ꯒꯥꯔꯤ ꯊꯝꯕ ꯂꯥꯛꯏꯁꯦ ꯄꯨꯡ 7ꯀ ꯃꯤꯅꯤꯠ 5 ꯆꯠꯂꯦꯕꯀꯣ꯫ ꯁꯨꯝꯕ ꯍꯧꯗꯣꯛꯑꯒ ꯁꯨꯝꯕ ꯁꯥꯔꯚꯤꯁ ꯑꯃ ꯄꯤꯔꯒ ꯌꯥꯝ ꯐꯖꯅ ꯔꯟ ꯇꯧꯕꯤꯔꯤꯁꯦ ꯌꯥꯝ ꯐꯩ ꯍꯥꯏꯇꯥꯔꯦ꯫ ꯑꯩꯈꯣꯏꯒꯤ ꯏꯔꯝꯗꯝ ꯏꯔꯩꯕꯥꯛꯇꯨꯗꯁꯨ ꯁꯤꯒꯨꯝꯕ ꯁꯥꯔꯚꯤꯁꯁꯦ ꯔꯟ ꯇꯧꯍꯟꯅꯤꯡꯉꯤ꯫ ꯉꯁꯥꯏ ꯄꯨꯈꯤꯕ ꯐꯤꯕꯝꯗꯨꯗ ꯑꯗꯨꯝ ꯂꯩꯕ꯭ꯔꯥ ꯍꯥꯏꯕꯗꯣ ꯑꯃꯨꯛ ꯆꯦꯛ ꯇꯧꯔꯒ ꯍꯥꯏꯇꯥꯔꯦ꯫ ꯑꯗꯨꯅ ꯌꯥꯔꯦ ꯍꯥꯏꯔꯀꯥꯟꯗ ꯑꯩꯒꯤ ID ꯄꯤꯔꯛꯑꯅꯤ, ꯂꯣꯏꯔꯦ꯫ ꯃꯣꯏꯒꯤ ꯐꯣꯟ ꯅꯝꯕꯔ ꯑꯃꯗꯤ ꯃꯣꯏꯒꯤ ꯗꯤꯇꯦꯜꯁ ꯑꯩ ꯗꯤꯁꯀ꯭ꯔꯤꯞꯁꯟꯗ ꯑꯗꯨꯝ ꯍꯥꯞꯆꯔꯝꯒꯦ꯫ ꯑꯗꯨꯒ ꯌꯥꯝ ꯐꯕ ꯁꯥꯔꯚꯤꯁ, ꯌꯥꯝ ꯔꯦꯁꯄꯣꯟꯁꯤꯞ ꯑꯣꯏꯕ ꯑꯗꯨꯝꯕ ꯃꯑꯣꯡꯗ ꯇꯧꯕꯤꯔꯦ꯫ ꯁꯤꯗ ꯃꯣꯃꯣ ꯌꯥꯎꯔꯦꯕꯀꯣ꯫ मोमो है क्या सर? हाँ। 10 पीस होगा। 10 पीस होगा? 10 पीस में कितना? रुपया? हाँ। प्राइस बोल रहे हैं ना? Price, price. 90 rupees. 90? ꯗꯦꯁꯤ? ꯄꯨꯔꯤ ꯁꯕꯖꯤꯅꯦ, ꯔꯣꯇꯤ ꯁꯕꯖꯤꯅꯦ, ꯇꯔꯀꯥꯅꯦ, ꯂꯟꯆ ꯑꯥꯏꯇꯦꯝꯗ ꯕꯤꯔꯌꯥꯅꯤꯅꯦ, ꯄꯂꯥꯎꯅꯦ, ꯁꯕꯖꯤ ꯊꯥꯂꯤꯅꯦ, ꯐꯤꯁ ꯊꯥꯂꯤꯅꯦ, ꯑꯦꯒ ꯊꯥꯂꯤꯅꯦ, ꯃꯤꯠ ꯊꯥꯂꯤꯅꯦ, ꯑꯗꯨꯒ ꯏꯚꯤꯅꯤꯡꯗꯀꯣ ꯃꯣꯃꯣ, ꯄꯀꯣꯗꯥ꯫ हम लोग के यहाँ किलो में बिकता है। किलो को चार आधा कीजिए। चार आधा किलो, 1 किलो को? हाँ। 250 ग्राम। ये वो पवा होता है, पवा होता है। 250 ग्राम एक पाव होता है। हाँ, 250, 250 ग्राम। हाँ, ठीक है। उसमें 250 ग्राम में ये कितना आएगा? लगभग तीन, दो आ गया। दो आ गया? हाँ। ꯗꯥꯏꯔꯦꯛꯅꯦ ꯁꯤꯗꯤ 250ꯁꯦ꯫ ꯄꯋꯥ꯫ ꯑꯁ꯫ 5 ग्राम ले लीजिए। Okay, okay. दीजिए, दीजिए। ꯑꯣ꯫ ꯑꯪꯒꯨꯔꯅꯤ ꯁꯤꯅ, ꯑꯪꯒꯨꯔꯅꯤ꯫ ꯑꯪꯒꯨꯔꯅꯤ꯫ ꯑꯪꯒꯨꯔ꯫ एक पाव, एक पाव 40 रुपया। 40 माने कितना है? 80? नहीं, नहीं, 40। 40? वो भी दे। 500 का खुला है? हाँ, हाँ। Okay, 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 okay. 285 दे रहा है यार। ꯄꯋꯥꯗ 250 ꯑꯣꯏꯕꯅꯦꯕꯀꯣ, ꯃꯥꯅ 285 ꯄꯤꯔꯦ꯫ ꯑꯗꯣ ꯑꯦꯄꯜꯗꯅ ꯑꯗꯣ 245 ꯑꯗꯨꯃꯥꯏꯅ ꯄꯤꯔꯦ꯫ ꯑꯗꯨꯃꯥꯏꯅ ꯁꯤꯁꯨ ꯂꯩꯔꯦ꯫ ꯑꯗꯣ क्यों ज़ीरो क्यों नहीं दिखा रहा है? 30 दिखा रहा है ना ये। ꯑꯦꯄꯜꯒꯤ 50 ꯑꯃ ꯂꯩꯔꯦ꯫ ꯑꯗꯨꯒ 30। ꯑꯗꯣ कुछ 10 रुपया का कुछ दे दो ना। एक मौसम्बी दे दूँ? मौसमी नहीं चाहिए। और क्या दे? और कोई 10 रुपए वाला कोई चीज़ नहीं। 10 रुपये वाला? अंगूर दे दूँ 10 रुपए का? ज़्यादा? अंगूर सा तो मौसमी 10 रुपया का है। हाँ, एक मौसम्बी। मौसमी कौन सा है? ये वाला। ये? हाँ। ये तो बहुत ग्रीन है। हाँ, ये वाला। वो जो मीठा होगा क्या? हाँ, मीठा होगा। ꯌꯥꯔꯦ, ꯌꯥꯔꯦ꯫ ꯑꯗꯨꯗꯤ ꯃꯣꯁꯝꯕꯤꯁꯦ ꯂꯨꯄꯥ 10 ꯄꯤ ꯍꯥꯏ꯫ ꯁꯤ ꯃꯣꯁꯝꯕꯤꯁꯦ ꯂꯨꯄꯥ 10 ꯄꯤ ꯍꯥꯏ꯫ ꯑꯗꯨꯗꯤ ꯂꯨꯄꯥ 10 ꯑꯃ ꯍꯥꯞꯄꯒ ꯂꯨꯄꯥ 100ꯒꯤ ꯄꯣꯠ ꯂꯩꯔꯦ꯫ ꯑꯗꯨꯅ आप घर जा रहा है क्या? अभी घर जा रहे हैं। घर आसपास में है? इधर से 3 किलोमीटर। 3 किलोमीटर पैदल जाएगा? नहीं, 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 नहीं। माल रख दूंगा सामने। ओहो। रख के फिर से जाएंगे और की। हाँ। भैया, आपका घर कहाँ है? घर हम इम्फाल का है। मैंने जिरीबाम है ना, जिरीबाम? जिरीबाम हमारा जो 200 किलोमीटर। हाँ, जिरीबाम गया है मैं कुछ दिन पहले। तुम जिरीबाम गया था? हाँ, कुछ दिन पहले, एक हफ्ता पहले गया था। ओ, क्यों, काम के लिए? डॉक्टर दिखाने के लिए। डॉक्टर दिखाने के लिए? डॉक्टर तो बहुत है यहाँ में। उधर का अच्छा ट्रीटमेंट होता है। यहाँ अच्छा नहीं है। है, लेकिन थोड़ा दिक्कत है ना। हर लोगों का हर एक चॉइस होता है। 100 है ना? 100। ये 20 रुपया आपका घर जाने के लिए भाड़ा कर दो। Thank you. हो गया ना? हिंदी अच्छा से नहीं बोलता है मैं, नहीं, नहीं, चलो। मगर दिल में जो आदमी को लव करता है। हाँ। इसमें एप्पल है और मौसम्बी। मौसम्बी है, हाँ, अंगूर है। अंगूर है। Thank you very much. ꯍꯧꯖꯤꯛ ꯁꯤꯗ ꯂꯩꯁꯦ ꯃꯣꯃꯣꯒ, ꯑꯗꯨꯒ ꯑꯦꯄꯜ ꯑꯅꯤ, ꯑꯦꯄꯜ ꯑꯍꯨꯝ, ꯑꯗꯨꯒ ꯀꯩ, ꯒ꯭ꯔꯦꯞꯁ ꯈꯔ, ꯑꯗꯨꯒ ꯃꯣꯁꯝꯕꯤ ꯑꯃ꯫ ꯔꯨꯝꯗ, ꯑꯩꯒꯤ ꯔꯨꯝꯗ ꯇꯟꯁꯦ ꯇꯔꯨꯛ ꯂꯩꯍꯧꯔꯤ꯫ ꯉꯔꯥꯡ ꯇꯟ 10 ꯂꯩꯕꯅꯦꯕꯀꯣ, ꯆꯥ ꯉꯝꯒꯗ꯭ꯔꯥ ꯍꯥꯏꯅ꯫ ꯑꯗꯣ ꯇꯟꯗꯨꯁꯨ ꯌꯥꯝ ꯍꯥꯎꯇꯕ, ꯆꯥꯛꯁꯨ ꯌꯥꯝ ꯍꯥꯎꯇꯕ꯫ ꯑꯗꯣ ꯉꯁꯤꯒꯤ ꯃꯣꯃꯣꯁꯦ ꯑꯃꯨꯛ ꯇ꯭ꯔꯥꯏ ꯇꯧ ꯇꯥꯏꯌꯦ꯫ ꯇꯟꯗꯨ ꯉꯁꯥꯏ ꯕ꯭ꯔꯦꯛꯐꯥꯁꯇ ꯇꯟ ꯃꯔꯤ ꯆꯥꯔꯦ꯫ ꯑꯗꯣ ꯇꯟ ꯃꯔꯤ ꯆꯥꯔ ꯃꯇꯨꯡꯗ ꯍꯧꯖꯤꯛ ꯑꯃ ꯆꯥꯔꯝꯃꯦ ꯑꯩꯅꯀꯣ꯫ ꯑꯗꯨꯒ ꯁꯤꯗꯩ ꯀꯩꯅꯣꯝꯒ ꯂꯩꯈꯤꯒꯦ꯫ ꯁꯤꯗꯒꯤ ꯆꯅꯥ ꯑꯍꯤꯡꯕꯅꯦ, ꯑꯗꯨꯒ ꯑꯍꯤꯡꯕ ꯉꯥꯛꯇ ꯇꯣꯠꯄꯗꯣ ꯑꯩ ꯌꯥꯝ ꯍꯩꯅꯩꯌꯦꯕꯀꯣ, ꯑꯗꯨ ꯂꯩꯈꯤꯒꯦ꯫ ꯀꯩ ꯍꯥꯏꯗꯣꯏꯅꯣ ꯈꯪꯗꯦ, ꯑꯗꯨꯝ ꯂꯩꯔꯒꯦ꯫ ꯑꯗꯣ ꯂꯨꯄꯥ 10 ꯅꯠꯇ꯭ꯔ 20 ꯄꯤꯔꯝꯒꯅꯤ ꯑꯩ ꯈꯜꯂꯦ, ꯑꯗꯨꯃꯥꯏꯅ ꯈꯜꯂꯦ꯫ ꯑꯗꯣ ꯑꯩ ꯍꯪꯉꯒꯦ, ꯑꯗꯨꯗꯨꯒ ꯍꯪꯕꯁꯦ ꯀꯃꯥꯏꯅ ꯍꯪꯗꯣꯏꯅꯣ ꯈꯪꯗ꯭ꯔꯤ, ꯍꯪꯉꯒ ꯂꯩꯔꯒꯦ, ꯑꯗꯨꯒ ꯃꯌꯥꯝꯗ ꯑꯃꯨꯛ ꯑꯞꯗꯦꯠ ꯇꯧꯔꯛꯀꯦꯀꯣ꯫ ꯃꯌꯥꯝꯅ ꯂꯥꯛꯄ ꯀꯥꯟꯗ ꯆꯅꯥ ꯑꯍꯤꯡꯕ ꯆꯥꯅꯤꯡꯉꯁꯨ ꯁꯤꯒꯤ ꯃꯐꯝꯁꯦ ꯑꯗꯨꯝ ꯈꯪꯖꯤꯟꯕꯤꯍꯧꯔꯣ꯫ ꯗꯤꯚꯥꯏꯟ ꯇꯆ ꯃꯦꯗꯤ ꯀ꯭ꯂꯤꯅꯤꯛ ꯂꯩꯔꯦ, ꯑꯗꯨꯒ ꯁꯦ ꯋꯥꯏꯟ ꯂꯩꯔꯦ, 100 ꯄꯥꯏꯄꯔꯒꯤ ꯌꯣꯟꯐꯝ ꯑꯁꯤ ꯂꯩꯔꯦ, ꯌꯨ ꯌꯣꯟꯐꯝꯒꯤ ꯍꯥꯏꯇꯥꯔꯦ꯫ ꯑꯗꯨꯒ SBIꯒꯤ ATM ꯂꯩꯔꯦ, ꯑꯗꯨꯒ SBIꯒꯤ ꯀꯩꯅꯣ ꯂꯩꯔꯦ, ꯑꯗꯨꯒ ꯁꯤꯒꯤ ꯇ꯭ꯔꯥꯐꯤꯛꯀꯤ ꯄꯣꯏꯟꯠ ꯑꯃ ꯂꯩꯔꯦꯀꯣ, ꯑꯗꯣ ꯁ꯭ꯇꯦꯆꯨ ꯂꯩꯔꯦ꯫ ꯑꯗꯨꯒ ꯁꯤꯁꯦ ꯄꯦꯂꯦꯁ ꯀꯝꯄꯥꯎꯟ ꯍꯥꯏꯇꯥꯔꯦ꯫ ꯑꯁ꯭ꯋꯥꯏꯁꯦ ꯄꯦꯂꯦꯁ ꯀꯝꯄꯥꯎꯟꯅꯦ꯫ ꯁꯤ ꯄꯦꯂꯦꯁ ꯀꯝꯄꯥꯎꯟ ꯀꯧꯕ꯭ꯔꯥ ꯀꯧꯗ꯭ꯔꯥ ꯈꯪꯗꯦ꯫ ꯑꯗꯨꯒ ꯑꯁꯤ ꯆꯠꯂꯒꯗꯤ ꯄꯦꯂꯦꯁ ꯀꯝꯄꯥꯎꯟ ꯀꯧꯋꯦꯕꯀꯣ꯫ ꯄꯦꯂꯦꯁ ꯀꯝꯄꯥꯎꯟꯗꯨꯗꯒꯤ ꯈꯤꯇꯪ ꯂꯥꯛꯑꯀꯥꯟꯗ, ꯀꯣꯔꯅꯔꯗ ꯂꯩꯔꯀꯥꯟꯗ, ꯁꯤꯒꯤ ꯇ꯭ꯔꯥꯐꯤꯛ ꯄꯣꯏꯟꯠꯇ ꯂꯩꯔꯛꯑꯀꯥꯟꯗ ꯁꯤꯒꯤ ꯆꯅꯥ ꯌꯣꯟꯐꯝꯁꯦ ꯂꯩꯗꯣꯏꯕ꯫ ꯑꯗꯨꯅ ꯉꯁꯤꯒꯤ ꯑꯒꯔꯇꯂꯥꯒꯤ ꯖꯔꯅꯤꯁꯦ ꯁꯨꯃꯥꯏꯅ ꯇꯧꯔꯒ ꯂꯣꯏꯁꯤꯟꯕꯒꯤ ꯇꯥꯏꯃꯤꯡꯗꯣ ꯌꯧꯔꯛꯑꯦ꯫ ꯑꯗꯨꯗꯨꯅ ꯑꯒꯔꯇꯂꯥ ꯖꯔꯅꯤꯁꯦ ꯃꯌꯥꯝꯗ ꯌꯥꯝ ꯅꯨꯡꯉꯥꯏꯕ ꯚꯤꯗꯤꯑꯣ ꯑꯃ ꯄꯤꯈꯤꯗ꯭ꯔꯁꯨ ꯃꯇꯥꯡ ꯑꯁꯤꯗꯒꯤ ꯂꯣꯏꯁꯤꯟꯖꯒꯦ꯫ ꯀꯃꯦꯟ ꯊꯥꯗꯕꯤꯔꯝꯃꯨ꯫ Thank you very much. ꯑꯗꯨꯅ